Chaukhutpagi thakara nemlingai matamgi warini mabung ibungo tonna magi machal ibem nebu oiraroi khangduna sahardagi khunganglomda lairik laisu tamnawgi putharakhi Dada ꯑꯩꯈꯣꯏꯅ ꯆꯠꯂꯤꯕ ꯂꯝꯁꯦ ꯂꯋꯥꯏꯅꯦ ꯍꯥꯏꯅꯦ ꯑꯩꯗꯤ ꯌꯥꯝꯅ ꯍꯩꯅꯈꯤꯗ꯭ꯔꯦ ꯑꯩꯅ ꯈꯔ ꯈꯠꯄ ꯂꯥꯡꯕ ꯇꯧꯔꯦ ꯍꯥꯏꯅꯕꯨ ꯏꯝꯐꯥꯜꯗꯒꯤ ꯂꯋꯥꯏꯔꯣꯝꯗ ꯍꯦꯛꯇ ꯄꯨꯕꯁꯤꯗꯤ ꯊꯋꯥꯏꯁꯦ ꯍꯦꯛꯇ ꯆꯥꯛꯄꯅ ꯄꯨꯔꯨꯛ ꯄꯨꯔꯨꯛ ꯂꯥꯎꯔꯦ ꯑꯗꯣ ꯑꯩ ꯑꯥꯗ ꯆꯠꯂꯒ ꯑꯩꯒꯤ ꯁ꯭ꯃꯣꯀꯤꯡ ꯑꯦꯟ ꯑꯩ ꯇꯧꯅꯤꯡꯕꯗꯤ ꯂꯣꯏ ꯇꯧꯒꯅꯤꯀꯣ ꯗꯗꯥ ꯍꯦ ꯑꯉꯥꯡ ꯑꯩꯅ ꯅꯉꯣꯟꯗ ꯄꯨꯔꯤꯕꯁꯤ ꯅꯪꯒꯤ ꯅꯃꯥꯟꯅꯕꯤꯁꯤꯡ ꯑꯣꯛꯇꯕꯤꯁꯤꯡꯗꯣ ꯑꯗꯨꯒ ꯄꯨꯟꯗꯅꯕ ꯍꯥꯏꯅ ꯄꯨꯔꯤꯅꯤ ꯈꯪꯉꯦꯗꯅ ꯑꯗꯨꯗꯒꯤ ꯇꯣꯉꯥꯟꯅ ꯂꯩꯔꯒ ꯅꯪꯁꯦ ꯒ꯭ꯌꯥꯟ ꯇꯥꯔꯛꯀꯗ꯭ꯔꯥ ꯍꯥꯏꯅ ꯑꯩꯅ ꯅꯣꯏꯒꯤ ꯄꯨꯄꯨ ꯌꯨꯝꯗ ꯊꯝꯕꯤꯒꯦꯅ ꯇꯧꯔꯤꯕꯅꯤ ꯑꯗꯨ ꯅꯪ ꯅꯇꯣꯝꯗ ꯊꯝꯃꯒ ꯅꯪ ꯒ꯭ꯌꯥꯟ ꯇꯥꯔꯛꯀꯅꯤꯅ ꯈꯜꯂꯤꯕꯅꯤ ꯑꯗꯨ ꯅꯪꯅ ꯑꯥꯗ ꯆꯠꯂꯒ ꯁ꯭ꯃꯣꯀꯤꯡꯒꯨꯝꯕ ꯌꯨꯒꯨꯝꯕ ꯊꯛꯄ ꯑꯃꯨꯛ ꯍꯧꯒꯠꯂꯛ ꯇꯥꯔꯒꯗꯤ ꯄꯨꯄꯨꯗ ꯌꯥꯝ ꯋꯥꯅꯤ ꯑꯗꯣ ꯄꯨꯄꯨꯅ ꯑꯃꯨꯛ ꯑꯩꯈꯣꯏꯗ ꯀꯣꯜ ꯇꯧꯔꯛꯑꯒ ꯑꯩꯈꯣꯏꯗ ꯑꯃꯨꯛ ꯀꯝꯄ꯭ꯂꯦꯟ ꯇꯧꯔꯛꯄ ꯇꯥꯔꯒꯗꯤ ꯄꯨꯄꯨꯒꯤꯗꯤ ꯀꯣꯜ ꯂꯩꯇꯦꯗꯅ ꯑꯗꯣ ꯖꯍꯥ ꯇꯧꯅꯤꯡ ꯇꯧꯖꯅꯤ ꯁꯤꯖꯈ꯭ꯔꯣ ꯑꯩꯅ ꯑꯗꯨꯗ ꯂꯩꯕꯗ ꯄꯨꯄꯨꯅ ꯀꯩꯗꯧꯗꯣꯏꯅꯣ ꯅꯣꯏꯅ ꯄꯥꯈꯪ ꯂꯣꯏꯅꯕ ꯑꯩꯉꯣꯟꯗ ꯋꯥꯔꯛꯄ ꯉꯝꯗ꯭ꯔꯒ ꯂꯥꯛꯑꯣ ꯑꯣꯟꯊꯣꯛꯅꯁꯨ ꯊꯦꯡꯉꯦꯗ ꯅꯣꯏꯅ ꯇꯧꯔꯤꯕꯁꯦ ꯅꯠꯇꯦꯅꯦ ꯅꯣꯏꯕꯨ ꯃꯇꯝ ꯃꯥꯒ ꯃꯁꯛ ꯈꯪꯗ꯭ꯔꯕꯣ ꯑꯩ ꯅꯣꯏ ꯉꯥꯏꯕꯗ ꯋꯥꯔꯕꯅꯤꯅꯦ ꯉꯁꯥꯏꯗꯒꯤ ꯈ꯭ꯋꯥꯡ ꯑꯁꯦ ꯇꯦꯛꯑꯕꯅꯤꯅꯦ ꯅꯣꯏ ꯉꯥꯏꯕꯗ ꯊꯣꯡꯒꯥꯟꯁꯤꯗ ꯂꯥꯛꯑꯣ ꯆꯪꯉꯣ ꯂꯥꯛꯑꯣ ꯚꯦꯛ ꯅꯨꯡꯒꯗꯣ ꯑꯩ ꯊꯥꯡꯖꯜꯂꯣ ꯍꯥꯏꯕ꯭ꯔꯥ ꯅꯣꯏ ꯊꯥꯡꯖꯜꯂꯛꯀꯦ ꯍꯥꯏꯕ꯭ꯔꯥ ꯑꯩꯗꯤ ꯉꯝꯃꯔꯣꯏꯕ ꯈ꯭ꯋꯥꯡ ꯅꯥꯏꯌꯦ ꯍꯥ ꯄꯨꯄꯨ ꯅꯪꯒꯔꯣ ꯑꯩꯅ ꯂꯩꯃꯤꯟꯅꯗꯣꯏꯁꯦ ꯌꯥꯝ ꯋꯥꯗꯣꯔꯤꯗ ꯅꯥꯀꯣꯡ ꯄꯪꯕ꯭ꯔꯥ ꯁꯛꯇꯥ ꯊꯤꯕ꯭ꯔꯥ ꯑꯃ ꯏꯍꯩ ꯍꯩꯅꯗꯕ ꯑꯃ ꯇꯧꯗꯣꯔꯤꯅꯦ ꯑꯗꯣ ꯀꯩꯁꯨ ꯀꯥꯏꯗꯦꯗ ꯄꯨꯄꯨ ꯅꯪꯗꯤ ꯑꯄꯪꯕꯅꯤꯅꯅꯦ ꯑꯩꯅ ꯇꯧꯅꯤꯡ ꯇꯧꯕꯗ ꯄꯨꯄꯨꯅ ꯌꯦꯠꯀꯗꯕꯁꯨ ꯂꯩꯇꯦ ꯌꯦꯠꯂꯣꯏ ꯍꯥꯏꯅꯁꯨ ꯊꯥꯖꯩ ꯅꯠꯇ꯭ꯔꯥ ꯄꯨꯄꯨ ꯅꯠꯇ꯭ꯔꯥ ꯍꯦ ꯂꯥꯡꯅꯣ ꯑꯉꯥꯡꯁꯤꯗꯤ ꯇꯨꯃꯤꯟ ꯆꯪꯉꯣ ꯄꯨꯄꯨ ꯑꯉꯥꯡꯁꯤ ꯈꯔꯗꯤ ꯃꯉꯥꯎ ꯊꯤꯕꯅꯤꯀꯣ ꯐꯟ ꯆꯦꯛꯁꯤꯟꯅ ꯂꯩꯃꯤꯟꯅꯅꯕ ꯇꯧꯁꯤ ꯑꯩꯗꯤ ꯉꯁꯤꯁꯦ ꯁꯤꯗ ꯑꯗꯨꯝ ꯂꯦꯛꯑꯒꯦ ꯑꯗꯨꯒ ꯍꯌꯦꯡ ꯑꯌꯨꯛꯁꯦ ꯉꯟꯅ ꯆꯠꯂꯒꯦ ꯌꯥꯔꯣꯏ ꯀꯔꯤꯅꯣꯍꯦ ꯃꯤ ꯑꯅꯤ ꯑꯍꯨꯝꯗꯤ ꯂꯩꯕ ꯌꯥꯔꯣꯏꯍꯦ ꯅꯪꯅ ꯍꯥꯏꯔꯛꯄꯗꯗꯤ ꯅꯪꯒꯤ ꯅꯆꯟꯅꯨꯄꯤ ꯃꯇꯣꯝꯇ ꯂꯩꯒꯅꯦꯅ ꯅꯪꯅ ꯍꯥꯏꯔꯛꯄꯅꯤ ꯑꯗꯣ ꯅꯪꯕꯨ ꯂꯩꯁꯟꯒꯦ ꯍꯥꯏꯕꯁꯦ ꯏꯁꯤꯡ ꯃꯥꯏꯁꯤꯡ ꯂꯩꯇꯦꯅꯦ ꯅꯪꯕꯨ ꯑꯩꯈꯣꯏ ꯌꯥꯝ ꯋꯥꯅ ꯀꯨꯋꯥꯗꯒꯤꯅꯦ ꯁꯣꯛꯑꯒꯅꯦ ꯑꯟꯗꯔꯒ꯭ꯔꯥꯎꯟꯗꯒꯤ ꯁꯣꯛꯑꯒ ꯇꯧꯔꯤꯕ ꯉꯥꯛꯇꯅꯤ ꯅꯪ ꯁꯤꯒ ꯂꯩꯁꯟ ꯇꯥꯔꯒꯗꯤ ꯅꯪ ꯂꯨꯖꯒꯦ ꯍꯥꯏꯔꯒꯅꯤ ꯊꯤ ꯐꯥꯏꯒꯦ ꯍꯥꯏꯔꯒꯅꯤ ꯑꯗꯨꯒ ꯏꯁꯤꯡ ꯂꯩꯇꯦ ꯍꯥꯏꯕ ꯀꯔꯤꯅꯣꯅꯦ ꯅꯪꯁꯨ ꯀꯩꯅꯣ ꯍꯥꯏꯁꯤꯕꯨ ꯏꯁꯤꯡꯒꯤ ꯌꯥꯝꯅ ꯑꯋꯥꯕ ꯑꯣꯏꯔꯦ ꯄꯨꯄꯨ ꯑꯩꯗꯤꯅꯦ ꯀꯣꯂꯦꯖ ꯁ꯭ꯀꯨꯜ ꯆꯠꯂꯝꯗꯥꯏꯗꯅꯦꯀꯣ 5-6-7-8 ꯆꯪꯗ꯭ꯔꯕꯗꯤ ꯌꯥꯗꯦ ꯑꯩꯗꯤ ꯌꯥꯝꯅ ꯋꯥꯗꯧꯔꯤꯗ ꯀꯨꯋꯥꯗ ꯆꯠꯂꯒ ꯀꯨꯋꯥꯗꯒꯤ ꯏꯁꯤꯡ ꯁꯣꯛꯑꯒ ꯐꯥꯏꯕ ꯃꯊꯧ ꯇꯥꯗꯣꯏꯔꯥ ꯄꯨꯄꯨ ꯑꯩꯗꯤ ꯌꯥꯔꯣꯏꯀꯣ ꯑꯩꯒꯤꯗꯃꯛꯇꯅꯦ ꯑꯍꯤꯡ ꯆꯨꯞꯄꯔꯥ ꯑꯌꯨꯛ ꯆꯨꯞꯄꯔꯥ ꯀꯩꯅꯣ ꯏꯁꯤꯡꯗꯤ ꯕꯤꯛ ꯊꯟꯅ all the time available ꯑꯣꯏꯒꯗꯕ ꯈꯪꯉꯦꯗꯅ ꯄꯨꯄꯨ ꯑꯗꯨꯐꯥꯎꯗꯤ ꯑꯩ ꯉꯝꯃꯔꯣꯏ ꯅꯪ ꯀꯨꯋꯥꯗ ꯆꯠꯂ ꯀꯨꯋꯥꯗ ꯐꯥꯏꯖꯜꯂꯕꯣ ꯐꯔꯦꯅꯦ ꯏꯕꯨꯡꯉꯣ ꯑꯗꯣ ꯅꯣꯏ ꯀꯔꯤ ꯊꯕꯛꯀꯤ ꯂꯥꯛꯄꯅꯣ ꯍꯥꯏꯕꯗꯤ ꯅꯪꯒꯤ ꯅꯆꯟꯅꯨꯄꯤꯁꯦ ꯁꯤꯗ ꯂꯥꯏꯔꯤꯛ ꯇꯝꯗꯣꯏꯔꯥ ꯊꯕꯛ ꯇꯧꯗꯣꯏꯔꯥ ꯑꯗꯣ ꯂꯥꯏꯔꯤꯛ ꯇꯝꯕ ꯑꯣꯏꯔꯣ ꯊꯕꯛ ꯇꯧꯕ ꯑꯣꯏꯔꯣ ꯉꯟꯅꯗꯤ ꯑꯗꯨꯝ ꯍꯟꯖꯜꯂꯛꯀꯅꯤꯗꯅ ꯑꯩꯒꯤꯁꯦ ꯃꯔꯝ ꯂꯩꯅ ꯍꯪꯕꯅꯤ ꯍꯣꯏꯗ ꯀꯔꯤꯒꯤ ꯍꯟꯖꯜꯂꯛꯑꯣꯏ ꯃꯥ ꯁ꯭ꯀꯨल ꯂꯣꯏꯕꯒ ꯑꯗꯨꯝ ꯆꯨꯝꯗ꯭ꯔꯤꯡ ꯍꯟꯖꯜꯂꯛꯀꯅꯤ ꯑꯗꯣ ꯁꯟꯗꯥ ꯃꯃꯥꯡꯗꯗꯤ ꯑꯃꯨꯛ ꯍꯜꯂꯛꯀꯅꯤ ꯄꯨꯄꯨ ꯀꯩꯃꯇ ꯍꯪꯒꯦꯀꯣ ꯀꯩꯒꯤꯅꯣ ꯄꯨꯄꯨꯒꯤ ꯌꯨꯝꯁꯦ ꯌꯨꯝꯗꯣꯡꯕ ꯑꯣꯏꯅ ꯂꯩꯔꯤꯁꯤꯕꯨ ꯃꯅꯥꯛꯇꯁꯨ ꯌꯨꯝ ꯑꯃꯇꯁꯨ ꯇꯥꯗꯦ ꯑꯗꯒꯤ ꯂꯩꯔꯤꯕ ꯌꯨꯝ ꯈꯔꯁꯤꯁꯨ ꯂꯣꯏꯅ ꯊꯣꯡ ꯂꯣꯟꯅꯅ ꯂꯩ ꯀꯩꯒꯤꯅꯣ ꯄꯨꯄꯨ ꯃꯤꯁꯨ ꯑꯝꯇ ꯎꯗꯦꯅꯦ ꯃꯐꯝ ꯑꯁꯦ ꯌꯥꯝꯅ ꯁꯥꯊꯤꯔꯕꯅꯤ ꯇꯝꯅꯕꯗꯁꯨ ꯂꯣꯏꯔꯕꯅꯤ ꯑꯗꯨꯅꯅꯤ ꯑꯩꯅ ꯍꯥꯏꯔꯤꯕꯁꯤ ꯅꯪꯁꯦ ꯁꯟꯗꯥꯒꯤ ꯃꯃꯥꯡꯗ ꯍꯟꯖꯜꯂꯛꯀꯗ꯭ꯔꯥ ꯍꯥꯏꯅ ꯀꯩꯒꯤꯅꯣ ꯍꯥꯏꯕꯁꯤ ꯁꯤꯗ ꯅꯨꯄꯥꯒꯤ ꯑꯉꯥꯡꯒꯤ ꯀꯔꯤꯃꯠꯇ ꯀꯤꯅꯤꯡꯉꯥꯏ ꯂꯩꯇꯦ ꯑꯗꯨꯕꯨ ꯁꯤꯗ ꯀꯤꯅꯤꯡꯉꯥꯏ ꯑꯣꯏꯔꯤꯕꯗꯤ ꯚꯨꯠ ꯄ꯭ꯔꯦꯠꯀꯤ ꯊꯋꯥꯏꯒꯤ ꯑꯁꯤꯕ ꯊꯋꯥꯏ ꯃꯌꯥꯝꯁꯤ ꯃꯔꯥꯡ ꯀꯥꯏ ꯍꯥꯏꯕꯗꯤ ꯑꯩꯅ ꯁꯤꯗ ꯌꯨꯝꯁꯤꯗ ꯃꯤ ꯑꯃꯠꯇ ꯊꯝꯗ꯭ꯔꯤꯕꯁꯦ ꯃꯤꯁꯤꯡꯁꯦ ꯂꯣꯏꯅ ꯍꯧꯅ ꯆꯦꯟꯅꯈꯤꯕ ꯁꯤꯅꯈꯤꯕ ꯇꯧꯔꯤꯕ ꯉꯥꯛꯇꯅꯤ ꯊꯧꯗꯣꯛ ꯃꯌꯥꯝ ꯑꯗꯨꯅꯅꯤꯅꯦ इबेमा ꯂꯩꯇ꯭ꯔꯤꯕꯁꯦ ꯍꯥꯟꯅꯗꯤ ꯌꯥꯝ ꯂꯩꯔꯝꯃꯤ ꯄꯣꯠꯅꯤꯗ ꯍꯧꯖꯤꯛꯇꯤ ꯃꯤ ꯂꯥꯛꯑ ꯂꯩꯕꯗꯨ ꯀꯤꯔꯦ ꯍꯥꯏꯕ ꯑꯗꯣ ꯅꯣꯏ ꯂꯩꯌꯨ ꯀꯩꯁꯨ ꯀꯥꯏꯗꯦ ꯄꯨꯄꯨ ꯂꯩꯔꯤꯗꯅ ꯀꯩꯁꯨ ꯀꯥꯏꯗꯦ ꯚꯨꯠꯅ ꯅꯝꯃꯁꯨ ꯄꯨꯄꯨ ꯂꯩꯔꯤꯗꯅ ꯀꯩꯅꯣ ꯍꯥꯏꯁꯤꯕꯨ ꯄꯨꯄꯨ ꯑꯩ ꯀꯤꯖꯕꯅ ꯂꯣꯏꯔꯦ ꯄꯨꯄꯨ ꯗꯗꯥ ꯑꯩ ꯂꯩꯍꯧꯕ ꯉꯝꯃꯣꯏ ꯗꯗꯥ ꯑꯩ ꯂꯝꯍꯦꯟꯖꯔꯔꯣꯏ ꯗꯗꯥ ꯑꯩ ꯂꯩꯕ ꯉꯝꯃꯣꯏ ꯁꯤꯗ ꯅꯣꯛꯅꯤꯡꯒ꯭ꯔꯦꯗ ꯄꯨꯄꯨ ꯅꯪꯅ ꯃꯔꯣꯜ ꯑꯃ ꯑꯉꯥꯡꯁꯦ ꯀꯤꯍꯜꯂꯤ ꯍꯧꯖꯤꯛꯀꯥꯟ ꯑꯗꯨꯝꯕ ꯂꯩꯇ꯭ꯔꯕꯅꯦ ꯀꯔꯤꯅꯣ ꯅꯪ ꯉꯥꯡꯉꯤꯗꯨꯕꯣ ꯑꯁ ꯚꯨꯠ ꯄ꯭ꯔꯦꯠ ꯍꯥꯏꯕꯁꯦ ꯋꯥꯈꯜꯅ ꯁꯥꯒꯠꯄ ꯉꯥꯛꯇꯅꯤ ꯈꯪꯉꯦꯗꯅ ꯚꯥꯞꯄꯨ ꯐꯔꯗꯤ ꯋꯥꯈꯜꯕꯨ ꯐꯔꯗꯤ ꯚꯨꯠ ꯐꯪꯅꯩ ꯍꯥꯏꯕꯅꯦ ꯑꯁ ꯎꯅꯥꯕꯨ ꯂꯦꯡꯉꯗꯤ ꯑꯗꯨꯝ ꯀꯤꯕꯨ ꯀꯤꯔꯗꯤ ꯑꯗꯨꯝ ꯇꯧꯕꯅꯦ ꯍꯥꯏꯕ ꯑꯗꯣ ꯅꯪꯅ ꯃꯔꯣꯜ ꯑꯃ ꯄꯨꯄꯨ ꯑꯉꯥꯡꯁꯦ ꯀꯤꯒꯟꯕꯅꯦꯕ ꯅꯨꯄꯤꯅꯤꯅꯀꯣ ꯑꯗꯨꯏꯁꯨ ꯑꯗꯨꯝꯕꯗꯤ ꯑꯃꯠꯇ ꯂꯩꯇꯦ ꯈꯟꯗꯣꯛꯀꯗꯕꯅꯦ ꯀꯩꯅꯣ ꯂꯩꯇꯦ
ꯍꯦꯔꯥ ꯊꯥꯖꯗꯕ ꯇꯧꯒꯅꯨꯗ ꯏꯕꯨꯡꯉꯣ ꯅꯨꯡꯗꯥꯡꯗ ꯂꯥꯛꯑꯒ ꯅꯪ ꯁꯝ ꯄꯥꯏꯗꯅ ꯃꯦꯠꯈ꯭ꯔꯒꯗꯤ ꯑꯩꯉꯣꯟꯗ ꯑꯃꯨꯛ ꯀꯟꯕꯤꯌꯨ ꯍꯥꯏꯅ ꯂꯥꯎꯒꯅꯤꯗꯣ ꯏꯕꯦꯝꯃ ꯆꯦꯛꯁꯜꯂꯨ ꯍꯥꯏꯕꯩ ꯋꯥꯇꯅꯤꯗ ꯀꯩꯁꯨ ꯊꯣꯏꯗꯣꯛꯄ ꯀꯤꯅꯤꯡꯉꯥꯏꯗꯤ ꯂꯩꯇꯦ ꯏꯃꯨꯡꯗ ꯂꯥꯏꯅꯤꯡꯊꯧ ꯂꯩꯃꯔꯦꯜ ꯂꯩꯕꯅꯤꯅꯅꯦ ꯅꯪ ꯀꯩꯁꯨ ꯀꯤꯅꯤꯡꯉꯥꯏꯕꯨꯗꯤ ꯂꯩꯇꯦ ꯌꯨꯝꯗꯩꯗ ꯃꯄꯥꯟ ꯊꯣꯛꯀꯅꯨ ꯅꯨꯃꯤꯗꯥꯡꯗ ꯀꯧꯔꯛꯑꯒꯗꯤ ꯈꯨꯝꯒꯅꯨ ꯑꯗꯨ ꯋꯥꯔꯤꯇꯅꯤꯀꯣ ꯐꯔꯦ ꯅꯣꯏ ꯆꯥꯛ ꯆꯥꯔꯗ꯭ꯔꯥ ꯑꯩ ꯆꯥꯛ ꯄꯨꯁꯜꯂꯛꯑꯒꯦꯀꯣ ꯑꯩ ꯅꯨꯡꯗꯥꯡꯗꯤ ꯆꯥꯛ ꯄꯤꯔꯛꯑꯔꯣꯏꯒꯦ ꯁꯟꯗꯥ ꯇꯥꯔꯕꯅꯤꯅ ꯍꯧꯖꯤꯛ ꯆꯥꯊꯣꯛꯑ ꯇꯨꯝꯃꯣ ꯐꯔꯦꯅꯦ ꯄꯤꯔꯣ ꯆꯥꯛꯇꯣ ꯄꯤꯔꯣ ꯆꯥꯛꯂꯥꯝꯕꯅꯁꯨ ꯂꯣꯏꯔꯕꯅꯦ ꯇ꯭ꯔꯦꯟꯗ ꯂꯥꯛꯄꯗꯒꯤ ꯋꯥꯔꯕꯅꯦ ꯇꯨꯝꯃꯒꯦ ꯍꯥꯏꯅ ꯈꯜꯂꯕꯅꯦ Dada, lago, yumdagi toglo, lago. ꯀꯅꯥꯅꯣꯅꯦ ꯅꯨꯃꯤꯗꯥꯡꯁꯤꯗ ꯀꯅꯥꯅꯣ ꯊꯣꯡ ꯌꯩꯔꯤꯁꯤꯕꯣ ꯀꯅꯥꯅꯣ ꯀꯧꯔꯤꯁꯤꯅ ꯅꯥꯎꯕꯤ ꯑꯉꯥꯡꯁꯤꯁꯨ ꯐꯖꯅ ꯁꯤꯡꯉꯩ ꯇꯨꯝꯖꯈ꯭ꯔꯦꯅꯦ ꯄꯨꯄꯨ ꯀꯅꯥ ꯄꯨꯡ ꯀꯌꯥ ꯇꯥꯔꯖꯥꯠꯅꯣ ꯄꯨꯄꯨ ꯀꯅꯥ ꯀꯩꯗꯧꯕ ꯌꯥꯎꯔꯒꯦꯅꯦ ꯇꯧꯔꯤꯁꯤꯕꯣ ꯑꯩ ꯊꯣꯛꯇꯕ ꯌꯥꯔꯣꯏ ꯊꯣꯡꯁꯤꯁꯨ ꯀꯟꯅ ꯌꯩꯅꯦ ꯑꯗꯨꯝ ꯀꯟꯅ ꯌꯩꯈ꯭ꯔꯦꯗ ꯉꯥꯏꯈꯣ ꯍꯥꯡꯒꯦ ꯀꯅꯥꯅꯣ ꯅꯪꯕꯣ ꯀꯅꯥꯅꯣ ꯅꯪꯕꯣ ꯀꯔꯤꯅꯣꯅꯦ ꯍꯨꯏꯁꯤꯡꯁꯤꯅ ꯑꯣꯟꯊꯣꯡ ꯌꯥꯝ ꯈꯣꯡꯉꯤꯁꯤꯕꯣ ꯀꯔꯤ ꯇꯧꯔꯕꯖꯥꯠꯅꯣꯅꯦ ꯑꯍꯤꯡ ꯅꯣꯡꯖꯥꯏꯁꯤꯗ ꯑꯣꯟꯊꯣꯡꯅꯁꯨ ꯀꯔꯤ ꯈꯨꯈꯣꯡ ꯂꯥꯈꯣꯡꯅ ꯍꯨꯏꯁꯤꯡꯁꯦ ꯁꯤꯗꯧꯔꯕ ꯇꯧꯔꯤꯁꯤꯕꯣ ꯉꯁꯤꯁꯤꯕꯨ ꯅꯠꯇꯦ ꯄꯨꯔꯅꯤꯃꯥ ꯅꯨꯃꯤꯠꯅꯤ ꯍꯥꯏꯕ ꯄꯨꯔꯅꯤꯃꯥ ꯅꯨꯃꯤꯠꯅꯤ ꯉꯁꯤꯗꯤ ꯃꯔꯥꯡ ꯍꯧꯕ ꯅꯨꯃꯤꯠꯅꯤ ꯌꯦꯡꯉꯨꯒꯦ ꯑꯝꯇꯪ ꯌꯦꯡꯊꯣꯛꯎꯒꯦ ꯍꯩꯃ ꯊꯣꯡꯒ ꯂꯣꯏꯅ ꯍꯥꯡꯗꯣꯛꯏꯅꯦ ꯍꯩꯃ 이베마 나붕디 이마 나붕디네 그리노네 너는 나붕도 그다이 그다이 저리 강등에 너는 이시싱에 너는 골고나 코드나 앙오비도 tum래 두고 나붕도 망그래네 아니 아이들어 몽자대는 삶에 함세 너 그리노네 tum마 맞다 너 시네 tum이도 그나도 저게 따오더나 고롱나 따드로긴다 하누바 아직도 하고 있어 내가 사이드가 고롱나 따르버디 내가 사이드가 하고더나 그치지나 쟁자들어 그러기나 이거는 난 미생 강을 내비하더라 내가 뭐기 뚱이나 남이 두고 뭐로 그질러도 강은이네 뚱닝만아 트레인을 라바이즈나 뿌지기도 트레인 동도면 강은 뭐이네 라와이드 레이바 하는 거는 나 나이코네 nangi nabungine shibra changuna mong chadrine tubungina ba nabung natrodo nana karigino nabung do tige dikandana aiga mani tawdana leirisibo tholone chala sine thiru sine matam leirina uji hingan ba yari ka loba yari
ꯑꯩꯗꯤ ꯌꯥꯝꯅ ꯁꯥꯎꯅꯤꯡꯕ ꯂꯩꯔꯕꯅꯦ ꯑꯩꯉꯣꯟꯗ ꯑꯥꯗ ꯁ꯭ꯀꯨꯜꯗ ꯅꯨꯡꯉꯥꯏꯅ ꯂꯩꯕꯗ ꯑꯩꯒꯤ ꯕꯣꯏꯐ꯭ꯔꯦꯟꯁꯨ ꯂꯩꯕꯗꯨꯒ ꯃꯥꯅ ꯑꯩꯉꯣꯟꯗ ꯀꯥꯏꯅꯍꯜꯂꯒ ꯁꯤꯒ ꯄꯨꯔꯛꯏꯅꯦ ꯑꯩꯒꯤꯗꯤꯅꯦ ꯐꯅ ꯋꯥꯏ ꯁꯪꯉꯦꯅ ꯈꯟꯕ ꯑꯗꯨꯝ ꯀꯩꯗꯧꯔꯨꯅꯤ ꯑꯐꯕ ꯅꯨꯄꯤꯅꯤꯗꯅ ꯑꯩꯗꯤ ꯄꯣꯛꯃꯤꯟꯅꯕ ꯏꯕꯨꯡ ꯑꯣꯏꯔꯨꯔꯕꯅꯦ ꯑꯩꯗꯤ ꯂꯪꯊꯣꯛꯄ ꯉꯝꯗꯦ ꯃꯥꯅꯗꯤ ꯑꯩꯉꯣꯟꯗ ꯕꯨꯠ ꯃꯔꯛꯁꯦ ꯊꯝꯃꯝꯒꯦ ꯇꯧꯔꯤꯕ ꯑꯗꯣ ꯗꯗꯥꯔꯣ ꯗꯗꯥ ꯀꯧꯔꯒ ꯆꯠꯂꯒꯦꯅꯦ Ibungo! Ibungo! Kaya mo yan mo siya. Ibungo! Ay, lang no, Ibungo! Ako ay lang wala Ibungo. Lao ꯃꯣꯡꯐꯝꯗ ꯆꯪꯉꯔ ꯂꯥꯛꯑꯣ ꯑꯩꯅ ꯇꯧꯊꯣꯛꯄꯤꯔꯕꯅꯤ ꯂꯥꯛꯑꯣ ꯍꯣꯏ ꯑꯩ ꯂꯥꯛꯑꯒꯦ ꯑꯩꯒꯤ ꯊꯋꯥꯏꯁꯦ ꯅꯉꯣꯟꯗ ꯀꯠꯆꯔꯒꯦ ꯏꯕꯨꯡꯉꯣ ꯉꯥꯏꯈꯣ ꯗꯗꯥ ꯉꯥꯏꯈꯣ ꯅꯪ ꯑꯩꯒꯤ ꯗꯗꯥꯅꯤ ꯑꯩ ꯅꯪꯉꯣꯟꯗ ꯃꯆꯤꯟ ꯃꯅꯥꯎꯅꯤꯅ ꯌꯥꯝꯅ ꯅꯨꯡꯁꯤ ꯗꯗꯥ ꯑꯩꯉꯣꯟꯗ ꯅꯪꯅ ꯇꯥꯊꯤꯗ ꯑꯣꯏꯅ ꯇꯧꯔꯒꯕꯁꯨ ꯅꯪꯅ ꯃꯨꯟꯅ ꯅꯪꯉꯣꯟꯗ ꯆꯦꯟꯈꯤꯕ ꯃꯇꯝꯗꯗꯤ ꯑꯩꯅ ꯗꯗꯥꯒꯤ ꯁꯥꯏꯠꯇ ꯂꯧꯒꯅꯤ ꯗꯗꯥ ꯀꯩꯗꯧꯕꯒꯤ ꯂꯥꯛꯏꯅꯣ ꯑꯩ ꯑꯃꯨꯛ ꯍꯜꯂꯛꯈꯤꯅꯤ ꯑꯌꯨꯛꯁꯨ ꯑꯣꯏꯔꯦ ꯅꯕꯨꯡꯗꯣ ꯍꯧꯒꯠꯈ꯭ꯔꯕꯣ ꯀꯃꯥꯏ ꯇꯧꯔꯦ ꯃꯥꯏ ꯍꯛꯆꯥꯡꯗꯣ ꯈꯔ ꯐꯒꯠꯂꯕꯅꯦ ꯉꯔꯥꯡꯗꯤ ꯒ꯭ꯌꯥꯟ ꯀꯩ ꯇꯥꯈꯤꯗꯕꯅꯤꯅꯦ ꯇꯥꯖꯣꯗꯤ ꯇꯨꯝꯃꯤꯕꯨ ꯑꯗꯣ ꯀꯃꯥꯏꯅ ꯇꯧꯔꯤꯅꯣꯅꯦ ꯋꯥꯔꯤꯗꯣ ꯑꯩ ꯑꯝꯇ ꯈꯪꯅꯤꯡꯉꯦ ꯀꯔꯝꯅ ꯇꯧꯈꯤꯕꯅꯣ ꯁꯤ ꯚꯨꯠ ꯅꯨꯄꯤꯁꯦ ꯀꯔꯝꯅ ꯊꯣꯛꯂꯛꯏꯕꯅꯣ ꯋꯥꯔꯤꯁꯦ ꯖꯥꯝꯈ꯭ꯔꯦꯗ ꯏꯕꯦꯝꯃ ꯋꯥꯔꯤꯁꯦ ꯑꯩ ꯅꯪꯉꯣꯟꯗ ꯉꯁꯤꯗꯤ ꯂꯤꯁꯥꯡꯁꯤꯗ ꯂꯤꯔꯒꯦꯀꯣ ꯃꯇꯝ ꯑꯃꯗ ꯅꯤꯡꯊꯧ ꯑꯃ ꯄꯥꯜꯂꯝꯃꯤ ꯅꯤꯡꯊꯧ ꯑꯁꯤꯅ ꯄꯥꯜꯂꯤꯉꯩ ꯃꯇꯝꯗꯗꯤ ꯑꯩꯈꯣꯏꯒꯤ ꯂꯝꯁꯦ ꯑꯩꯈꯣꯏꯒꯤ ꯈꯨꯟꯁꯦ ꯑꯗꯨꯛꯀꯤ ꯃꯇꯤꯛ ꯅꯤꯌꯣꯝ ꯅꯤꯇꯤ ꯅꯥꯏꯅ ꯆꯠꯄ ꯌꯥꯝꯅ ꯐꯖꯅ ꯆꯠꯄ ꯑꯃꯗꯤ ꯃꯤꯅꯨꯡꯁꯤ ꯆꯦꯟꯕ ꯅꯤꯡꯊꯧ ꯑꯃꯁꯨ ꯑꯣꯏꯕꯅꯤꯅ ꯅꯨꯡꯉꯥꯏ ꯌꯥꯏꯐꯅ ꯄꯥꯜꯂꯝꯃꯤ ꯑꯗꯨꯕꯨ ꯅꯤꯡꯊꯧꯗꯨꯅ ꯂꯩꯈꯤꯗ꯭ꯔꯕ ꯃꯇꯨꯡꯗ ꯃꯥꯒꯤ ꯃꯆꯥꯅꯨꯄꯥ ꯑꯃ ꯍꯥꯏꯕꯗꯤ ꯃꯆꯥꯅꯨꯄꯥꯗꯨꯅ ꯅꯤꯡꯊꯧ ꯑꯣꯏꯍꯧꯏ ꯅꯤꯡꯊꯧꯒꯤ ꯄꯝꯁꯦ ꯃꯥꯅ ꯄꯥꯏꯔꯕ ꯃꯇꯨꯡꯗ ꯅꯠꯇꯕ ꯊꯕꯛ ꯀꯌా ꯃꯥꯅ ꯆꯠꯄ ꯍꯧꯔꯛꯈꯤ ꯑꯗꯨꯒꯗꯤ ꯈꯨꯟꯁꯦ ꯑꯋꯥꯕ ꯇꯥꯔꯛꯂꯦ ꯑꯗꯨꯒ ꯈꯨꯟꯁꯤꯗ ꯃꯥꯅ ꯂꯩꯇ ꯂꯩꯔꯁꯤꯡꯕꯨ ꯑꯣꯠꯄ ꯅꯩꯕ ꯍꯧꯔꯛꯈꯤ ꯑꯗꯣ ꯃꯥꯅ ꯂꯩꯇ ꯂꯩꯔꯗ ꯑꯣꯜꯂꯒ ꯚꯨꯠ ꯅꯨꯄꯤꯁꯤꯒ ꯀꯔꯤ ꯂꯤꯡ ꯂꯩꯅꯗꯅ ꯚꯨꯠ ꯅꯨꯄꯤꯁꯤꯅ ꯀꯔꯤ ꯇꯧꯕꯒꯤ ꯁꯥꯎꯈ꯭ꯔꯤꯕꯅꯣ ꯍꯥꯏꯔꯒꯦꯅꯦ ꯂꯝꯁꯥ ꯅꯨꯄꯤ ꯉꯥꯏꯈꯣꯅꯦ ꯑꯁꯤꯗꯒꯤꯗꯤ ꯃꯥꯅ ꯂꯩꯇ ꯂꯩꯔꯁꯤꯡꯒꯤ ꯃꯐꯝꯗ ꯑꯣꯠꯄ ꯅꯩꯕ ꯍꯧꯍꯜꯂꯛꯈꯤ ꯃꯥꯒꯤ ꯃꯐꯝꯗ ꯈꯖꯅꯥ ꯌꯥꯝꯅ ꯄꯤꯌꯨ ꯍꯥꯏꯗꯨꯅ ꯃꯈꯣꯏꯗ ꯗꯥꯕꯤ ꯇꯥꯜꯂꯛꯈꯤ ꯑꯗꯨꯕꯨ ꯈꯖꯅꯥ ꯄꯤꯕ ꯉꯝꯗ꯭ꯔꯕꯅꯤꯅ ꯂꯩꯇ ꯂꯩꯔꯁꯤꯡꯗꯨꯗꯤ ꯎꯄꯥꯏ ꯑꯝꯇ ꯂꯩꯈꯤꯗꯦ ꯑꯁꯤꯗ ꯃꯥꯅ ꯃꯌꯨꯝꯗ ꯆꯠꯂꯒ ꯃꯩ ꯊꯥꯕ ꯍꯧꯒꯠꯂꯛꯈꯤ ꯃꯌꯨꯝ ꯀꯩ ꯄꯨꯝꯅꯃꯛ ꯁꯔꯕꯅꯥꯁ ꯁꯥꯅ ꯃꯥꯅ ꯃꯩ ꯊꯥꯈꯤ ꯑꯗꯨꯒꯤ ꯃꯇꯨꯡꯗ ꯃꯣꯏꯒꯤ ꯃꯆꯥꯅꯨꯄꯤ ꯃꯃꯧ ꯅꯨꯄꯤ ꯄꯨꯝꯅꯃꯛ ꯃꯥꯅ ꯐꯥꯔꯒ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯈꯤ ꯑꯗꯨꯕꯨ ꯍꯥꯏꯔꯤꯕ ꯅꯤꯡꯊꯧ ꯃꯆꯥ ꯑꯁꯤꯒꯤ ꯅꯨꯡꯁꯤꯅꯖꯕ ꯅꯨꯄꯤ ꯑꯃꯕꯨꯗꯤ ꯂꯩꯔꯝꯕꯣꯏꯅꯦ ꯅꯨꯄꯤ ꯑꯁꯤ ꯃꯌꯥꯡ ꯅꯨꯄꯤ ꯑꯣꯏꯔꯝꯃꯤ ꯑꯗꯨꯒ ꯃꯍꯥꯛꯅ ꯃꯍꯥꯛꯀꯤ ꯃꯐꯝꯗꯁꯨ ꯀꯩꯗꯧꯔꯤ ꯍꯥꯏꯕꯗ ꯅꯪꯗꯤ ꯃꯌꯥꯡꯅꯤ ꯑꯩꯗꯤ ꯃꯩꯇꯩꯅꯤ ꯑꯗꯨꯅ ꯂꯧꯅ ꯂꯩꯅꯕ ꯌꯥꯔꯣꯏ ꯍꯥꯏꯗꯨꯅ ꯃꯥꯕꯨꯁꯨ ꯊꯥꯗꯣꯛꯄꯤꯈꯤ ꯑꯁꯤ ꯋꯥꯐꯝꯁꯦ ꯇꯥꯕꯗ ꯑꯃꯗꯤ ꯅꯤꯡꯊꯧꯒꯤ ꯊꯧꯗꯧꯁꯤꯁꯨ ꯍꯥꯏꯕꯗꯤ ꯅꯨꯄꯤ ꯑꯁꯤꯅ ꯈꯪꯕ ꯑꯣꯏꯔꯝꯗꯦ ꯅꯤꯡꯊꯧꯁꯦ ꯑꯁꯨꯛ ꯌꯥꯝꯅ ꯃꯤꯅꯨꯡꯁꯤ ꯆꯦꯟꯗꯕꯅꯤ ꯍꯥꯏꯕꯁꯤ ꯃꯥꯅ ꯑꯃꯠꯇ ꯈꯪꯂꯝꯗꯦ ꯑꯁꯤ ꯈꯪꯂꯛꯄ ꯃꯤꯠꯀꯨꯞꯇ ꯃꯥꯅ ꯃꯁꯥ ꯃꯇꯣꯝꯇ ꯑꯥꯠꯃꯍꯇ꯭ꯌ ꯍꯥꯏꯕꯗꯤ ꯑꯩꯈꯣꯏꯒꯤ ꯁꯨꯁꯥꯏꯠ ꯇꯧꯗꯨꯅ ꯁꯤꯖꯒꯦ ꯍꯥꯏꯗꯨꯅ ꯅꯤꯡꯈꯤ ꯑꯃꯗꯤ ꯁꯤꯗꯣꯛꯈꯤ ꯑꯗꯨꯒꯤ ꯃꯇꯨꯡꯗꯒꯤ ꯃꯥꯅ ꯀꯩꯗꯧꯏ ꯍꯥꯏꯕꯗ ꯄꯨꯔꯅꯤꯃꯥ ꯅꯨꯃꯤꯠꯇ ꯍꯧꯖꯤꯛꯀꯤ ꯅꯨꯄꯤꯁꯦ ꯁꯥꯐꯣꯡꯂꯛꯑꯦ ꯃꯥꯒꯤ ꯊꯋꯥꯏꯁꯦ ꯑꯗꯨꯒꯤ ꯃꯇꯨꯡꯗ ꯍꯧꯖꯤꯛꯀꯤ ꯍꯥꯏꯔꯤꯕ ꯅꯤꯡꯊꯧꯁꯦ ꯑꯁꯤꯕꯨ ꯃꯥꯅ ꯍꯥꯠꯈꯤ ꯊꯥꯅꯤꯜ ꯂꯣꯏꯕ ꯅꯨꯃꯤꯠ ꯈꯨꯗꯤꯡꯒꯤ ꯃꯥꯅ ꯍꯥꯠꯇꯨꯅ ꯀꯩꯗꯧꯔꯦ ꯍꯧꯖꯤꯛꯇꯤ ꯂꯩꯇ꯭ꯔꯦ ꯅꯤꯡꯊꯧꯗꯨꯒꯤ ꯏ ꯑꯃꯠꯇ ꯂꯩꯇ꯭ꯔꯦ ꯑꯗꯨ ꯈꯨꯡꯒꯪꯁꯤꯁꯨ ꯅꯤꯡꯊꯧ ꯄꯥꯟꯗꯕ ꯈꯨꯡꯒꯪ ꯑꯃ ꯑꯣꯏꯔꯛꯈꯤ ꯑꯁꯤꯅꯤ ꯋꯥꯔꯤꯕꯨ ꯑꯗꯨ ꯉꯁꯤꯁꯨ ꯃꯥꯒꯤ ꯍꯥꯏꯕꯗꯤ ꯊꯋꯥꯏꯗꯨꯅ ꯁꯥꯟꯇꯤ ꯐꯪꯗꯗꯨꯅ ꯄꯨꯔꯅꯤꯃꯥ ꯈꯨꯗꯤꯡꯒꯤ ꯊꯣꯛꯂꯛꯑꯒ ꯃꯤ ꯈꯨꯗꯤꯡꯒꯤ ꯂꯧꯏ ꯅꯨꯄꯥ ꯑꯣꯏꯕꯁꯤꯡꯕꯨ ꯂꯧꯏ ꯑꯗꯨꯅ ꯄꯨꯔꯅꯤꯃꯥ ꯅꯨꯃꯤꯠꯁꯤꯗꯤ ꯑꯩꯈꯣꯏ ꯃꯄꯥꯟꯗ ꯊꯣꯛꯅꯗꯕꯅꯤ ꯑꯩꯃ ꯌꯥꯝ ꯀꯤꯖꯩꯌꯦ ꯑꯗꯨꯗꯤ ꯄꯨꯄꯨ ꯑꯩꯉꯣꯟꯗꯗꯤ ꯀꯔꯤꯝ ꯇꯧꯔꯣꯏꯗ꯭ꯔꯣ ꯄꯨꯄꯨ ꯀꯤꯖꯩꯌꯦ ꯃꯐꯝꯁꯤꯗ ꯂꯩꯅꯤꯡꯗ꯭ꯔꯦ ꯑꯩ ꯆꯠꯂꯅꯤ ꯀꯤꯒꯅꯨ ꯀꯔꯤꯒꯤ ꯀꯤꯗꯣꯏꯅꯣ ꯑꯁꯨꯃꯥꯏꯅꯅꯤ ꯃꯤ ꯕ꯭ꯔꯍ꯭ꯃꯁꯨ ꯌꯨꯝ ꯊꯥꯗꯣꯛ ꯆꯦꯟꯅꯈ꯭ꯔꯤꯁꯦ ꯑꯗꯨꯕꯨ ꯄꯨꯄꯨꯗꯤ ꯂꯩꯔꯤꯗꯅ ꯄꯨꯄꯨꯅ ꯂꯩꯔꯤꯕꯁꯦ ꯃꯥꯒꯤ ꯅꯤꯌꯣꯝ ꯑꯃ ꯂꯩ ꯅꯨꯃꯤꯠꯇꯨꯗ ꯊꯣꯛꯄꯤꯗ꯭ꯔꯦ ꯂꯣꯏꯔꯦ ꯊꯣꯛꯄꯤꯗ꯭ꯔꯦ ꯂꯣꯏꯔꯦ ꯅꯨꯃꯤꯠꯇꯨꯒ ꯊꯣꯛꯄꯤꯗ꯭ꯔꯗꯤ ꯃꯥꯅ ꯀꯧꯔꯛꯄ ꯃꯇꯝꯗ ꯈꯨꯝꯕꯤꯗ꯭ꯔꯗꯤ ꯃꯥ ꯑꯗꯨꯝ ꯍꯟꯈꯤ ꯋꯥꯔꯤꯕꯨꯗꯨꯅꯤ ꯑꯗꯨ ꯅꯨꯄꯤꯗꯗꯤ ꯀꯩꯁꯨ ꯁꯣꯛꯑꯣꯏ ꯅꯨꯄꯥꯗꯅꯤ ꯃꯥ ꯀꯟ ꯇꯧꯔꯤꯁꯦ ꯁꯣ I don't care ꯆꯠꯂꯁꯤ ꯏꯃꯨꯡꯗ ꯅꯇꯥꯆꯧꯗꯣ ꯁꯤꯔꯕ ꯍꯤꯡꯉꯤꯕ ꯌꯦꯡꯉꯨꯁꯤ